ꯊꯧꯕꯥꯜ ꯗꯤꯁꯇ꯭ꯔꯤꯛꯀꯤ ꯈꯥꯉꯕꯣꯛ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯕ KM blooming higher secondary ꯁ꯭ꯀꯨꯜꯒꯤ ꯍꯦꯛ ꯅꯥꯀꯟꯗ ꯅꯦꯁꯅꯦꯜ ꯍꯥꯏꯋꯦ 102ꯗꯒꯤ ꯅꯣꯡꯄꯣꯛꯂꯣꯝꯗ ꯆꯪꯂꯤꯕ ꯍꯌꯦꯜ ꯂꯧꯕꯨꯛ ꯇꯥꯕ ꯂꯝꯕꯤ ꯑꯁꯤ ꯑꯁꯨꯛꯀꯤ ꯃꯇꯤꯛ ꯐꯠꯇ꯭ꯔꯦ꯫ ꯀꯃꯥꯟꯗꯣ ꯀꯝꯄ꯭ꯂꯦꯛꯁ ꯑꯃꯁꯨ ꯂꯩꯔꯤꯕ ꯑꯃꯗꯤ ꯃꯍꯩꯔꯣꯏ ꯀꯌꯥꯒꯤ ꯌꯥꯝꯅ ꯃꯔꯨꯑꯣꯏꯕ ꯂꯝꯕꯤ ꯑꯁꯤ ꯌꯦꯡꯁꯤꯟꯕꯤꯅꯕ ꯂꯩꯇ꯭ꯔꯕ, ꯃꯄꯨ ꯄꯥꯟꯗ꯭ꯔꯕ ꯂꯝꯕꯤ ꯑꯃ ꯍꯥꯏꯕꯗꯨ ꯑꯣꯏꯔꯦ꯫ ꯃꯔꯤ ꯂꯩꯅꯕꯁꯤꯡꯅꯁꯨ ꯍꯟꯅ ꯌꯦꯡꯕꯤꯔꯛꯇ꯭ꯔꯦ ꯍꯥꯏꯅ ꯉꯁꯤ ꯑꯌꯨꯛ ꯂꯩꯀꯥꯏ ꯑꯗꯨꯒꯤ ꯃꯤꯌꯥꯝ ꯊꯣꯛꯂꯛꯇꯨꯅ ꯂꯝꯕꯤ ꯊꯤꯡꯂꯨꯔꯦ꯫ ꯊꯧꯕꯥꯜ ꯄꯨꯂꯤꯁ ꯁ꯭ꯇꯦꯁꯟꯒꯤ ꯄꯨꯂꯤꯁ ꯇꯤꯝ ꯑꯃ ꯂꯥꯛꯇꯨꯅ ꯃꯤꯌꯥꯝ ꯑꯗꯨꯗ ꯂꯝꯕꯤ ꯑꯗꯨ ꯊꯤꯡꯗꯅꯕ ꯍꯥꯏꯈꯤ꯫ ꯑꯗꯨꯃꯛꯄꯨ ꯃꯤꯌꯥꯝ ꯑꯗꯨꯅ ꯂꯝꯕꯤ ꯑꯁꯤ ꯃꯔꯤ ꯂꯩꯅꯕꯁꯤꯡꯗ ꯁꯦꯝꯕꯤꯅꯕ ꯀꯌꯥꯔꯛ ꯍꯟꯅ ꯍꯥꯏꯖꯗꯨꯅ ꯂꯥꯛꯈ꯭ꯔꯦ꯫ ꯃꯁꯤꯒꯤꯁꯨ ꯃꯊꯛꯇ ꯂꯝꯕꯤ ꯑꯁꯤ ꯅꯨꯃꯤꯠ 15ꯅꯤꯒꯤ ꯃꯅꯨꯡꯗ ꯁꯦꯝꯕꯤꯗ꯭ꯔꯕꯗꯤ ꯃꯤꯌꯥꯝꯅ ꯊꯤꯡꯖꯤꯜꯂꯒꯅꯤ ꯍꯥꯏꯅ ꯃꯃꯥꯡ ꯊꯥꯒꯤ 28ꯗ ꯂꯩꯉꯥꯛꯇ ꯈꯪꯍꯟꯈꯤꯕꯁꯨ ꯂꯩꯈ꯭ꯔꯦ ꯍꯥꯏꯔꯗꯨꯅ ꯃꯈꯥ ꯇꯥꯅ ꯑꯗꯨꯃꯛ ꯂꯝꯕꯤ ꯊꯤꯡꯅꯕ ꯍꯣꯠꯅꯈꯤ꯫ ꯇꯨꯡꯗ ꯂꯝꯕꯤ ꯑꯁꯤꯗ ꯂꯩꯔꯤꯕ ꯀꯃꯥꯟꯗꯣ ꯀꯝꯄ꯭ꯂꯦꯛꯁꯀꯤ ꯔꯤꯖꯥꯔꯚ ꯏꯟꯁꯄꯦꯛꯇꯔ MD Abdul ꯒꯥꯐꯔ ꯂꯥꯛꯇꯨꯅ ꯃꯤꯌꯥꯝ ꯑꯗꯨꯒ ꯎꯅꯈꯤ꯫ ꯊꯥ ꯑꯁꯤꯒꯤ 20ꯗ DC ꯑꯃꯗꯤ SP ꯌꯥꯎꯅ ꯎꯅꯔꯒ ꯑꯩꯈꯣꯏ ꯄꯨꯟꯅ ꯂꯝꯕꯤ ꯑꯁꯤꯒꯤ ꯃꯇꯥꯡꯗ ꯈꯟꯅꯔꯁꯤ꯫ ꯍꯧꯖꯤꯛꯀꯤ ꯑꯣꯏꯅꯗꯤ ꯌꯥꯝꯅ ꯀꯥ ꯍꯦꯟꯅ ꯐꯠꯇ꯭ꯔꯤꯕ ꯃꯐꯝꯁꯤꯡ ꯑꯁꯤ ꯅꯨꯡ ꯊꯥꯗꯨꯅ ꯁꯦꯝꯖꯤꯜꯂꯒꯦ ꯍꯥꯏꯅ ꯊꯥꯖꯕ ꯄꯤꯕꯗꯒꯤ ꯂꯝꯕꯤ ꯊꯤꯡꯂꯝꯕ ꯑꯗꯨ ꯍꯟꯗꯣꯛꯈꯤ꯫ ꯑꯩꯈꯣꯏꯒꯤ ꯊꯧꯕꯥꯜ ꯗꯤꯁꯇ꯭ꯔꯤꯛꯀꯤ ꯀꯃꯥꯟꯗꯣ ꯀꯝꯄ꯭ꯂꯦꯛꯁ ꯂꯝꯕꯤ ꯑꯁꯦ ꯑꯩꯈꯣꯏ ꯅꯍꯥꯟ ꯁꯦꯝꯕꯤꯅꯕ ꯍꯥꯏꯗꯅ ꯏꯃꯥ ꯏꯕꯦꯟ ꯃꯌꯥꯝ ꯑꯃ ꯊꯣꯛꯑꯒ ꯑꯩꯈꯣꯏ ꯀꯩꯅꯣ ꯇꯧꯖꯈ꯭ꯔꯕꯅꯦ꯫ ꯑꯗꯣ ꯍꯧꯖꯤꯛ ꯗꯦꯠ 15ꯗꯒꯤ ꯑꯩꯈꯣꯏꯅ ꯂꯝꯕꯤ ꯊꯤꯡꯕꯒꯤ ꯈꯣꯡꯖꯪ ꯆꯪꯁꯤꯜꯂꯒꯅꯦ ꯍꯥꯏꯖꯔꯝꯕꯗꯣ, ꯗꯦꯠ 15ꯒꯤ ꯃꯇꯨꯡ ꯑꯣꯏꯔꯦ꯫ ꯑꯩꯈꯣꯏ ꯂꯝꯕꯤ ꯊꯤꯡꯕꯒꯤ ꯈꯣꯡꯖꯪꯁꯦ ꯉꯁꯤꯃꯛꯇꯒꯤ ꯍꯧꯖꯔꯦ꯫